ꯃꯌꯥꯝꯕꯨ MCDꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ PC ꯅꯠꯇ꯭ꯔꯒ ꯂꯦꯞꯇꯣꯞꯀꯨꯝꯕ ꯁꯤꯖꯤꯟꯅꯔꯒ ꯍꯥꯏꯇꯥꯔꯦ, ꯃꯥꯏꯟ ꯇꯧꯒꯗꯕ, ꯃꯥꯏꯅꯤꯡ ꯇꯧꯅꯕ ꯄꯣꯠ ꯑꯃ ꯄꯨꯔꯒ ꯂꯥꯛꯄꯅꯦ꯫ ꯑꯗꯨꯗ ꯑꯩ ꯁꯨꯝ ꯃꯇꯦꯛ ꯃꯇꯦꯛ ꯁꯨꯝ ꯍꯥꯞꯄꯝꯒꯦ꯫ ꯈꯪꯗꯕ, ꯑꯍꯥꯟꯕ ꯑꯣꯏꯅ, ꯍꯥꯏꯗꯤ ꯃꯥꯏꯟ ꯇꯧꯕꯁꯤꯗ ꯑꯍꯥꯟꯕ ꯑꯣꯏꯅ ꯑꯣꯏꯔꯒꯁꯨ ꯑꯗꯨꯝ ꯃꯥꯏꯟ ꯇꯧꯕ ꯍꯩꯅꯕ ꯃꯑꯣꯡꯗ ꯍꯥꯏꯇꯥꯔꯦ꯫ ꯄ꯭ꯔꯣꯖꯦꯛꯁꯤꯒꯤ ꯃꯃꯤꯡꯁꯦ ꯁꯤ ꯂꯩꯁꯤꯅꯤꯀꯣ, ꯁꯤꯒꯤ ꯑꯣꯔꯣꯆꯤ ꯍꯥꯏꯗꯣꯏꯔꯥ, ꯑꯣꯔꯣꯀꯤ ꯍꯥꯏꯅ ꯄꯥꯗꯣꯏꯔꯥ ꯈꯪꯗ꯭ꯔꯦ꯫ ꯃꯥ ꯅꯦꯠꯋꯥꯛꯅꯤ, ꯕ꯭ꯂꯣꯛꯆꯦꯟꯅꯤ꯫ ꯔꯦꯁꯁꯦ ꯁꯤꯗ ꯊꯣꯛꯑꯦꯀꯣ, 12 ꯃꯤꯂꯤꯌꯟ ꯇꯧꯔꯦ꯫ ꯑꯗꯨꯒ ꯑꯦꯌꯔꯗ꯭ꯔꯣꯞꯅꯤ, ꯑꯗꯨꯒ ꯔꯤꯋꯥꯔꯗ ꯇꯥꯏꯞꯁꯦ ꯍꯥꯏꯇꯥꯔꯦ꯫ ꯑꯗꯨ ꯁ꯭ꯇꯦꯇꯁꯁꯦ ꯀꯟꯐꯥꯔꯝꯅꯤ꯫ ꯀꯟꯐꯥꯔꯝ ꯍꯥꯏꯔꯒꯗꯤ ꯑꯩꯈꯣꯏꯅ ꯀꯝꯄꯜꯁꯔꯤ ꯃꯥꯔꯀꯦꯠꯇ ꯂꯣꯟꯆ ꯇꯧꯔꯛꯀꯗ꯭ꯔꯣꯕꯅꯤꯀꯣ꯫ ꯑꯗꯣ ꯍꯧꯖꯤꯛ ꯍꯧꯖꯤꯛ ꯃꯤꯈꯩꯁꯦ, ꯃꯤ ꯁꯤꯈꯩꯅ ꯐꯣꯂꯣ ꯇꯧꯔꯒ ꯃꯥꯏꯟ ꯇꯧꯔꯤꯀꯣ꯫ ꯑꯗꯨꯅ ꯃꯥꯒꯤ ꯐꯟ ꯑꯦꯟ ꯕꯦꯀꯔꯁꯤꯗ ꯂꯩꯔꯦ꯫ ꯑꯗꯨꯃꯥꯏꯅ ꯁꯨꯝ ꯇꯧꯔꯒ ꯁꯨꯝ ꯌꯦꯡꯁꯦꯕ, ꯁꯤꯁꯦ ꯀꯃꯥꯏꯅ ꯃꯥꯏꯟ ꯇꯧꯒꯗꯒꯦꯗꯣ꯫ ꯑꯗꯨꯝ ꯂꯤꯡꯛꯇꯣ ꯗꯤꯁꯀ꯭ꯔꯤꯞꯁꯟꯗ ꯑꯩ ꯄꯤꯔꯝꯒꯦ ꯁꯤꯁꯤꯒꯤ꯫ ꯑꯗꯨꯗꯣ ꯑꯗꯨꯝ ꯑꯗꯨꯗ ꯆꯪꯉꯒ ꯑꯗꯨꯝ ꯃꯥꯏꯟ ꯇꯧꯕ ꯌꯥꯔꯦꯀꯣ꯫ ꯃꯈꯣꯟꯁꯤꯗꯤ ꯈꯤꯇꯪ ꯃꯌꯥꯝ ꯉꯥꯛꯊꯣꯛ ꯉꯥꯛꯁꯤꯟ ꯇꯧꯕꯤꯔꯣ꯫ ꯑꯗꯨ ꯑꯍꯥꯟꯕ ꯑꯣꯏꯅ ꯇꯧꯕꯀꯣ, ꯑꯍꯥꯟꯕ ꯑꯣꯏꯅ ꯁꯨꯝ ꯃꯥꯏꯟꯒꯨꯝꯕ ꯇꯧꯕꯁꯦ, ꯑꯍꯥꯟꯕ ꯑꯣꯏꯅ ꯇꯧꯕꯒꯤ ꯀꯥꯡꯕꯨꯒꯤꯁꯨ ꯑꯗꯨꯝ ꯍꯥꯏꯔꯝꯒꯦ ꯈꯪꯅꯕꯀꯣ꯫ ꯑꯗꯨꯝ ꯑꯗꯣꯝꯒꯤ ꯀ꯭ꯔꯣꯝꯗ ꯆꯪꯕꯤꯔꯣ꯫ ꯀ꯭ꯔꯣꯝꯗ ꯆꯪꯕꯤꯔꯣ, ꯑꯗꯨ ꯁꯨꯃꯥꯏꯅ ꯊꯣꯛꯂꯛꯑꯅꯤꯗꯅ꯫ ꯑꯗꯨꯒ ꯁꯤꯗ ꯑꯩꯈꯣꯏꯒꯤ ꯀꯩꯅꯣꯅ ꯊꯥꯕꯤꯔꯣꯕ, ꯀ꯭ꯔꯣꯝ ꯋꯦꯕ ꯁ꯭ꯇꯣꯔꯅ ꯊꯥꯕꯤꯔꯣꯕꯀꯣ꯫ ꯋꯦꯕ ꯁ꯭ꯇꯣꯔꯅ ꯊꯥꯕꯗ ꯁꯨꯃꯥꯏꯅ ꯊꯣꯛꯂꯛꯑꯅꯤ, ꯋꯦꯕ ꯁ꯭ꯇꯣꯔ ꯊꯥꯕ ꯃꯇꯝꯗꯀꯣ꯫ ꯑꯗꯨꯒ ꯁꯤꯗꯒꯤ ꯑꯦꯛꯁꯇꯦꯟꯁꯟ ꯑꯗꯨꯝ, ꯍꯥꯏꯗꯤ, ꯑꯩ ꯈꯤꯇꯪ ꯅꯛꯁꯜꯂꯛꯀꯦꯀꯣ꯫ ꯁꯤꯗ ꯌꯥꯎꯔꯤꯁꯦ, ꯁꯤꯗ ꯑꯩꯈꯣꯏꯒꯤ ꯁꯤ ꯃꯦꯇꯥꯃꯥꯛꯁ ꯀꯣ, ꯑꯗꯩꯗꯤ ꯁꯤ ꯐꯦꯟꯇꯝ ꯋꯥꯂꯦꯠꯈꯩꯁꯦ ꯁꯤꯗ ꯑꯗꯨꯝ ꯁꯔꯆ ꯇꯧꯕꯤꯔꯣ꯫ ꯃꯦꯇꯥꯃꯥꯛꯁ ꯑꯣꯏꯔꯁꯨ ꯃꯦꯇꯥꯃꯥꯛꯁ ꯁꯔꯆ ꯇꯧꯕꯤꯔꯣ꯫ ꯑꯩ ꯍꯥꯏꯐꯦꯠ ꯎꯠꯂꯛꯀꯦꯀꯣ ꯃꯌꯥꯝꯗ꯫ ꯃꯦꯇꯥꯃꯥꯛꯁ ꯁꯨꯃꯥꯏꯅ ꯁꯤ ꯁꯔꯆ ꯇꯧꯕꯤꯔꯦꯗꯅ, ꯁꯤ ꯆꯪꯕꯤꯔꯣ꯫ ꯑꯗꯨꯒ ꯁꯤꯁꯦ ꯍꯥꯞꯄꯤꯔꯣꯕ ꯑꯗꯣꯝ ꯑꯗꯣꯝꯒꯤ PCꯗꯀꯣ꯫ ꯑꯗꯣ ꯑꯦꯛꯁꯇꯦꯟꯁꯟ ꯁꯤꯗ ꯍꯦꯛ ꯍꯥꯞꯄ, ꯑꯦꯗ ꯇꯨ ꯀ꯭ꯔꯣꯝ ꯑꯅ ꯊꯥꯔ ꯊꯣꯛꯂꯛꯀꯅꯤ꯫ ꯑꯗꯣ ꯀ꯭ꯔꯣꯝꯗ ꯍꯦꯛ ꯑꯦꯗ ꯇꯧꯈ꯭ꯔ ꯃꯇꯨꯡꯗ ꯁꯤꯗ, ꯁꯤꯒꯤ ꯃꯊꯛꯀꯤ ꯁꯤ ꯋꯥꯂꯦꯠꯇꯣ ꯁꯤꯗ ꯑꯗꯨꯝ ꯌꯥꯎꯔꯛꯑꯅꯦꯕ꯫ ꯑꯗꯨꯒ ꯋꯥꯂꯦꯠ ꯑꯃ ꯀ꯭ꯔꯤꯌꯦꯠ ꯇꯧꯕꯤꯔꯣ꯫ ꯑꯗꯨ ꯀ꯭ꯔꯤꯌꯦꯠ ꯇꯧꯕ ꯈꯣꯠꯄ ꯈꯪꯗꯕꯒꯤ ꯑꯣꯏꯅ ꯑꯩ ꯚꯤꯗꯤꯑꯣ ꯑꯃ ꯍꯥꯏꯗꯤ ꯅꯧꯅ ꯑꯃꯨꯛ ꯁꯦꯝꯃꯛꯀꯦ꯫ ꯐꯖꯅ ꯑꯦꯛꯁꯄ꯭ꯂꯦꯟ ꯇꯧꯔꯒ ꯍꯥꯏꯇꯥꯔꯦ, ꯀꯃꯥꯏꯅ ꯑꯦꯛꯁꯇꯦꯟꯁꯟꯁꯦ ꯀꯃꯥꯏꯅ ꯍꯥꯞꯄ, ꯑꯗꯩꯗꯤ ꯃꯦꯇꯥꯃꯥꯛꯁꯀꯤ ꯋꯥꯂꯦꯠꯁꯦ ꯁꯦꯝꯕ ꯍꯩꯇ꯭ꯔꯒꯗꯤ ꯍꯥꯏꯇꯥꯔꯦ, ꯍꯩꯇꯕ ꯃꯤꯈꯩꯒꯤ ꯑꯣꯏꯅ, ꯍꯩꯇꯕꯒꯤ ꯑꯣꯏꯅ, ꯍꯩꯇꯕ ꯃꯤꯈꯩ ꯀꯥꯏ ꯍꯥꯏꯖꯤꯜꯂꯛꯏ ꯊꯣꯛꯄ ꯑꯃ꯫ ꯑꯗꯨ ꯍꯩꯇꯕꯒꯤ ꯑꯣꯏꯅ ꯑꯩ ꯁꯦꯝꯃꯛꯀꯦ꯫ ꯉꯁꯤꯒꯤꯗꯤ ꯁꯨꯃꯥꯏꯅ ꯁꯝꯖꯤꯜꯂꯛꯑꯒꯦꯀꯣ꯫ ꯁꯤ ꯃꯦꯇꯥꯃꯥꯛꯁ ꯅꯠꯇ꯭ꯔꯒ ꯐꯦꯟꯇꯝ ꯋꯥꯂꯦꯠ ꯑꯃ ꯍꯥꯞꯄꯤꯔꯣ꯫ ꯑꯗꯩ ꯋꯥꯂꯦꯠꯁꯤꯗꯤ ꯑꯗꯨꯝ ꯃꯌꯥꯝ ꯍꯥꯞꯆꯤꯟꯕ ꯌꯥꯏꯀꯣ, ꯀꯩꯝ ꯀꯥꯏꯗꯦ꯫ ꯋꯥꯂꯦꯠꯁꯤꯗꯤ ꯑꯗꯨꯝ ꯍꯥꯏꯗꯤ ꯁꯤꯒꯨꯝꯕ ꯃꯥꯏꯟ ꯇꯧꯒꯦ ꯈꯣꯠꯀꯦ, PCꯒꯨꯝꯕꯗ ꯃꯥꯏꯟ ꯇꯧꯒꯦ ꯈꯣꯠꯀꯦ ꯈꯜꯂꯒꯗꯤ ꯑꯗꯨꯝ ꯋꯥꯂꯦꯠꯁꯤꯗꯤ ꯑꯗꯨꯝ ꯗꯔꯀꯥꯔ ꯌꯥꯝ ꯑꯣꯏꯒꯗꯧꯔꯤꯕ ꯄꯣꯠꯅꯤ꯫ ꯑꯗꯣ ꯋꯥꯂꯦꯠꯁꯦ ꯑꯃꯒ ꯑꯃꯒ ꯈꯔ ꯈꯔ ꯈꯦꯠꯅꯕ ꯂꯩ꯫ ꯃꯦꯇꯥꯃꯥꯛꯁꯀ ꯐꯦꯟꯇꯝꯒ ꯈꯔ ꯃꯥꯟꯅꯔꯒꯁꯨ, ꯑꯗꯩꯗꯤ ꯁꯣꯂꯥꯅꯥ ꯋꯥꯂꯦꯠ ꯍꯥꯏꯔꯒꯅ ꯑꯗꯨꯝ ꯐꯦꯟꯇꯝꯒꯨꯝꯕ ꯆꯤꯡꯗꯣꯏꯅꯦ꯫ ꯑꯩꯁꯨ ꯌꯥꯝ ꯈꯪꯕꯕꯨꯗꯤ ꯅꯠꯇꯦ, ꯑꯗꯨꯝ ꯀꯥꯕꯛ ꯀꯥꯕꯛ ꯑꯩꯅ ꯈꯪꯕꯒꯤꯗꯨꯅꯤꯀꯣ ꯃꯌꯥꯝꯗ ꯍꯥꯏꯔꯤꯁꯦ꯫ ꯑꯗꯨꯅ ꯁꯣꯂꯥꯅꯥ ꯍꯥꯏ, ꯁꯤꯗ ꯐꯦꯟꯇꯝ ꯊꯥꯔꯒ ꯑꯣꯏꯔꯁꯨ ꯐꯦꯟꯇꯝ ꯋꯥꯂꯦꯠꯇꯣ ꯑꯗꯨꯝ ꯗꯥꯎꯟꯂꯣꯗ ꯇꯧꯕ ꯌꯥꯔꯅꯦꯕꯀꯣ꯫ ꯑꯩꯅ ꯍꯥꯏꯔꯤꯈꯩꯁꯤ ꯒ꯭ꯌꯥꯟ ꯇꯥꯔꯝꯗ꯭ꯔꯒꯗꯤ ꯈꯪꯗ꯭ꯔꯦ, ꯑꯩꯗꯣ ꯏꯁꯥꯅꯗꯤ ꯂꯣꯏ ꯒ꯭ꯌꯥꯟ ꯇꯥꯖꯕꯒꯤ ꯃꯑꯣꯡꯗ ꯍꯥꯏꯔꯦ꯫ ꯑꯗꯨꯅꯤ ꯍꯧꯖꯤꯛ ꯃꯥꯏꯅꯤꯡ ꯂꯣꯝꯗ ꯂꯥꯛꯑꯁꯦ꯫ ꯑꯩꯒꯤ, ꯑꯃꯨꯛꯀꯁꯨ ꯍꯥꯏꯒꯦ, ꯗꯤꯁꯀ꯭ꯔꯤꯞꯁꯟꯗ ꯑꯗꯨꯝ ꯂꯤꯡ ꯄꯤꯔꯝꯒꯦ, ꯑꯗꯨꯗ ꯑꯗꯨꯝ ꯀꯣꯝꯅꯕ ꯍꯥꯏꯇꯥꯔꯦ ꯃꯌꯥꯝꯗ꯫ ꯑꯗꯨꯗꯨꯒ ꯑꯗꯨꯗ ꯆꯪꯕꯤꯔꯣꯀꯣ꯫ ꯍꯦꯛ ꯂꯤꯡꯗꯨ ꯆꯪꯕ ꯂꯣꯏꯔꯒ ꯁꯨꯃꯥꯏꯅ ꯊꯣꯛꯂꯛꯑꯅꯤ꯫ ꯁꯦ, ꯁꯤꯗ, ꯁꯤ ꯉꯁꯥꯏꯒꯤ ꯑꯣꯔꯣꯆꯤ ꯅꯦꯠꯋꯥꯛ ꯍꯥꯏꯕꯗꯨꯅꯤꯀꯣ꯫ ꯁꯨꯃꯥꯏꯅ ꯊꯣꯛꯂꯛꯑꯅꯦꯕ ꯃꯌꯥꯝꯅ ꯍꯦꯛ ꯆꯪꯕꯒ꯫ ꯑꯗꯨꯒ ꯁꯤꯒꯤ ꯃꯊꯛꯇ ꯌꯥꯎꯔꯤꯁꯦ, ꯁꯤꯒꯤ ꯁꯥꯏꯟ ꯑꯞ ꯚꯤꯌꯥ ꯍꯥꯏꯅ ꯍꯥꯏꯁꯦ ꯆꯪꯕꯤꯔꯣ꯫ ꯑꯗꯨꯒ ꯃꯥꯁꯦ ꯀꯩꯅꯣ, ꯒꯨꯒꯜꯗ ꯇꯧꯕꯤꯔꯣ꯫ ꯒꯨꯒꯜꯗ ꯇꯧꯕꯗ ꯃꯌꯥꯝꯗ ꯈꯔ ꯀꯣꯝꯅꯦꯕ꯫ ꯒꯨꯒꯜꯗ ꯁꯥꯏꯟ ꯑꯞ ꯇꯧꯕꯤꯔꯣ꯫ ꯑꯗꯨꯒ ꯒꯨꯒꯜꯗ ꯉꯥꯏꯍꯥꯛ ꯉꯥꯏꯊꯣꯛ ꯉꯥꯏꯁꯤꯟꯒꯤ ꯇꯥꯏꯞꯇ ꯑꯃꯗꯤ ꯇꯧꯋꯦꯀꯣ꯫ ꯃꯥꯏꯟꯁꯦ ꯑꯇꯣꯞ ꯑꯇꯣꯞꯄꯒꯤ ꯇꯧꯕꯅꯤꯅ ꯁꯤꯁꯇꯦꯝꯁꯦ ꯈꯤꯇꯪ ꯇꯞꯄꯦ꯫ ꯍꯥꯟꯅ ꯌꯥꯝ ꯌꯥꯡꯉꯝꯕꯅꯦ꯫ ꯀꯟꯇꯤꯅ꯭ꯌꯨ ꯇꯧꯕꯤꯔꯣꯀꯣ꯫ ꯑꯗꯨꯒ ꯁꯤꯗ ꯊꯣꯛꯂꯛꯑꯅꯤ꯫ ꯁꯥꯏꯟ ꯑꯞ ꯇꯧꯈ꯭ꯔꯦꯀꯣ꯫ ꯁꯤ ꯁꯨꯃꯥꯏꯅ ꯊꯣꯛꯂꯛꯑꯅꯤ꯫ ꯁꯥꯏꯟ ꯑꯞ ꯇꯧꯕ ꯂꯣꯏꯔ ꯃꯇꯨꯡꯗ ꯁꯤ ꯑꯩ ꯍꯥꯟꯅ ꯃꯥꯏꯟ ꯇꯧꯈꯤꯕꯩꯅꯤ꯫ ꯑꯗꯨꯒ ꯁꯤꯗ ꯁꯨꯃꯥꯏꯅ ꯂꯣꯏ ꯂꯤꯗꯔ ꯕꯣꯔꯗ ꯑꯗꯨ ꯑꯗꯥ ꯊꯣꯛꯂꯛꯑꯅꯤꯀꯣ꯫ ꯑꯗꯨꯒ ꯁꯤꯒꯤ ꯃꯊꯛꯁꯤꯗ ꯀꯅꯦꯛ ꯋꯥꯂꯦꯠ ꯑꯅ ꯊꯥꯔꯤꯁꯤ ꯃꯌꯥꯝꯁꯤꯗ ꯎꯕꯤꯕ꯭ꯔꯣ? ꯁꯤꯗ ꯀꯅꯦꯛ ꯋꯥꯂꯦꯠ ꯍꯥꯏꯁꯦ, ꯁꯤꯒꯤ ꯀꯅꯦꯛ ꯋꯥꯂꯦꯠꯁꯤꯗ ꯅꯝꯕꯤꯔꯣ꯫ ꯅꯝꯃꯀꯥꯟꯗ ꯑꯗꯣꯝ ꯑꯗꯣꯝꯒꯤ ꯋꯥꯂꯦꯠꯈꯩꯁꯤꯗ ꯕ꯭ꯔ ꯕ꯭ꯔ ꯄꯥꯏꯊꯣꯔꯛꯑꯅꯤꯀꯣ꯫ ꯗꯥꯎꯟꯂꯣꯗ ꯇꯧꯔꯒ ꯑꯦꯛꯁꯇꯦꯟꯁꯟ ꯑꯣꯏꯅ ꯍꯥꯞꯄꯈꯩꯗꯣ ꯁꯤ ꯍꯥꯏꯇꯥꯔꯦ, ꯁꯤꯗ ꯂꯣꯏ ꯊꯣꯛꯂꯛꯑꯅꯤ꯫ ꯑꯗꯣ ꯑꯩ ꯐꯦꯟꯇꯝ ꯁꯤꯖꯤꯟꯅꯕꯅꯤꯅ ꯐꯦꯟꯇꯝꯗ ꯑꯗꯨꯝ ꯇꯧꯔꯒꯦꯀꯣ꯫ ꯐꯦꯟꯇꯝꯗꯣ ꯀꯅꯦꯛ ꯇꯧꯈ꯭ꯔꯦ꯫ ꯑꯩ ꯍꯥꯟꯅ ꯀꯅꯦꯛ ꯇꯧꯈꯤꯕꯩꯅꯤꯀꯣ꯫ ꯅꯠꯇ꯭ꯔ ꯇꯥꯔꯒꯗꯤ ꯁꯤ ꯅꯥꯀꯟꯒꯤ ꯑꯦꯛꯁꯇꯦꯟꯁꯟꯁꯤ ꯇꯧꯔꯒ ꯐꯦꯟꯇꯝ ꯁꯥꯏꯟ ꯏꯟ ꯇꯧꯕꯩ ꯀꯟꯐꯥꯔꯝ ꯑꯗꯨ ꯑꯗꯥ ꯅꯝꯅꯦꯕ꯫ ꯁꯤ ꯍꯥꯟꯅꯗꯒꯤ ꯍꯧꯅ ꯀꯅꯦꯛ ꯇꯧꯔꯒ ꯊꯝꯈꯤꯕꯩꯅꯦ꯫ ꯑꯗꯨꯒ ꯃꯥꯏꯟ ꯇꯧꯕ ꯍꯧꯒꯦ ꯍꯥꯏꯔꯒꯗꯤ ꯁꯤꯗꯣ, ꯁꯤꯒꯤ ꯄ꯭ꯔꯣꯕꯔꯅ ꯃꯈꯥ ꯊꯥꯏꯁꯦ, ꯄ꯭ꯔꯨꯕꯔ ꯍꯥꯏꯗꯣꯏꯔꯥ, ꯄ꯭ꯔꯣꯕꯔ ꯍꯥꯏꯗꯣꯏꯔꯥ ꯁꯤꯕꯨ? ꯄ꯭ꯔꯣꯕꯔꯅ ꯍꯥꯏꯖꯤꯜꯂꯁꯤ꯫ ꯁꯤꯗ ꯑꯗꯨꯝ ꯁꯤꯗꯣ, ꯁꯤ ꯃꯥꯏꯟ ꯇꯧꯕ ꯍꯧꯈ꯭ꯔꯕꯅꯦ꯫ ꯑꯗꯨꯗ ꯃꯥꯏꯟ ꯇꯧꯕꯁꯤꯗ ꯑꯩꯈꯣꯏꯒꯤ ꯈꯤꯇꯪ ꯕꯦꯔꯥ ꯂꯩꯕꯅꯦ ꯁꯤꯁꯦ, ꯍꯥꯏꯗꯤ ꯃꯥꯏꯟꯁꯦ ꯌꯥꯝꯅ, ꯁꯤꯁꯦ ꯑꯗꯨꯝ ꯃꯥꯏꯟ ꯇꯧꯕꯗ ꯕꯦꯔꯥ ꯂꯩꯕ ꯀꯥꯟ ꯌꯥꯎꯕꯅꯤꯀꯣ꯫ ꯍꯥꯏꯗꯤ ꯁꯤꯗꯒꯤ ꯑꯩꯅ ꯕꯦꯛꯒ꯭ꯔꯥꯎꯟꯗ ꯑꯗꯨꯝ ꯃꯥꯏꯟ ꯇꯧꯍꯜ ꯊꯝꯍꯟꯒꯦ ꯍꯥꯏꯔꯒꯗꯤ ꯃꯥꯏꯅꯤꯡ ꯁ꯭ꯄꯤꯠ ꯈꯤꯇꯪ ꯇꯞꯀꯅꯤ꯫ ꯑꯗꯨꯗꯨꯒ ꯍꯦꯛ ꯄꯋꯥꯔ ꯀꯟꯖꯨꯝꯁꯟꯁꯦ, CPUꯒꯤ ꯄꯋꯥꯔꯁꯦ ꯌꯥꯝ 100%ꯅꯦꯕ ꯀꯟꯖꯨꯝ ꯇꯧꯔꯛꯀꯗꯣꯏꯁꯦ꯫ ꯑꯇꯩ ꯑꯇꯩ ꯃꯥꯏꯅꯤꯡꯗꯗꯤ ꯀꯩꯁꯨ 100 ꯇꯧꯔꯛꯑꯣꯏꯕꯀꯣ꯫ ꯃꯥꯅꯦ, ꯑꯗꯒꯤ ꯁꯤꯗ ꯑꯃꯒ ꯂꯩꯔꯤ꯫ ꯁꯣ, ꯇꯥꯔ ꯌꯨꯅꯤꯚꯔꯁ ꯑꯅ ꯑꯃꯁꯨ ꯂꯩꯌꯦꯕ ꯃꯥꯏꯅꯤꯡ ꯄ꯭ꯔꯣꯖꯦꯛꯁꯦꯀꯣ꯫ ꯑꯗꯣ ꯁꯤꯒꯤ ꯚꯤꯗꯤꯑꯣꯅ ꯑꯩ ꯍꯣꯔꯦꯟ ꯊꯥꯒꯠꯂꯛꯀꯦ꯫ ꯑꯗꯨꯅꯤ, ꯁꯤꯅꯤ ꯃꯌꯥꯝ꯫ ꯑꯗꯨꯅ ꯁꯨꯃꯥꯏꯅ ꯇꯧꯔꯒ ꯑꯗꯨꯝ ꯃꯥꯏꯟ ꯇꯧꯕꯤꯔꯣ ꯃꯌꯥꯝꯁꯨ꯫ ꯁꯤꯁꯦ ꯈꯤꯇꯪ ꯀꯩꯅꯣ ꯇꯧꯕꯅꯤ, ꯈꯤꯇꯪ ꯂꯨꯝꯊꯕꯅꯤ ꯁꯤꯁꯇꯦꯝꯗꯤꯀꯣ, ꯂꯨꯝꯒꯅꯦꯕ, ꯃꯔꯝꯗꯤ ꯄꯋꯥꯔꯁꯦ ꯌꯥꯝꯅ ꯆꯥꯎꯔꯛꯑꯦꯕ ꯁꯤꯒꯤ ꯄꯋꯥꯔꯁꯤꯗꯤ꯫ ꯑꯗꯨꯅ ꯀꯟꯐꯥꯔꯝ ꯄ꯭ꯔꯣꯖꯦꯛꯅꯤ ꯃꯌꯥꯝ, ꯄꯩꯁꯥ ꯀꯝꯄꯜꯁꯔꯤ ꯐꯪꯗꯣꯏꯅꯤ꯫ ꯐꯣꯟ ꯑꯗꯣꯝ ꯑꯗꯣꯝꯒꯤ ꯐꯣꯟ ꯁꯤꯖꯤꯟꯅꯔꯒ ꯃꯥꯏꯟ ꯇꯧꯕ ꯇꯥꯔꯒꯗꯤ ꯐꯣꯟꯗꯨ ꯄꯣꯛꯈꯥꯏꯕ ꯀꯩꯅꯣꯝ ꯁꯣꯏ ꯇꯧꯔꯛꯀꯅꯤꯀꯣ꯫ ꯌꯥꯝ ꯕꯪ ꯕꯪ ꯁꯥꯒꯠꯂꯒ ꯂꯩꯔꯝꯕꯒꯤ ꯄ꯭ꯔꯣꯕ꯭ꯂꯦꯝ ꯑꯃꯈꯛ ꯑꯩꯉꯣꯟꯗ ꯊꯣꯛꯈ꯭ꯔꯦ꯫ ꯑꯗꯨꯗꯨꯅ ꯑꯗꯨꯃꯥꯏꯅ ꯐꯣꯟꯗꯤ ꯁꯤꯖꯤꯟꯅꯔꯒ ꯇꯧꯕꯤꯔꯅꯨ꯫ ꯁꯤꯅ ꯐꯣꯟꯗ ꯃꯥꯏꯟ ꯇꯧꯕ ꯍꯥꯏꯕ ꯑꯃ, ꯌꯥꯕ ꯍꯥꯏꯕ ꯑꯃ ꯂꯩ, ꯄꯋꯥꯔ ꯌꯥꯝꯅ ꯀꯟꯖꯨꯝ ꯇꯧꯗꯕ, ꯑꯗꯩꯗꯤ ꯀꯩꯁꯨ ꯀꯩꯅꯣ ꯇꯧꯗꯕ ꯍꯥꯏꯇꯥꯔꯦ꯫ ꯑꯗꯨꯒ ꯁꯤꯒꯤꯁꯦ ꯑꯩ ꯍꯥꯏꯔꯝꯒꯦ, ꯁꯤꯗ ꯃꯥꯒꯤ ꯅ꯭ꯌꯨ ꯄ꯭ꯔꯨꯐꯁ ꯑꯅ ꯂꯩꯔꯤꯁꯦ, ꯁꯤꯁꯦ 15 ꯁꯨꯔꯒ ꯁꯤꯒꯤ ꯚꯦꯔꯤꯐꯥꯏꯠ ꯄ꯭ꯔꯨꯐꯁꯤꯗ ꯑꯦꯗ ꯇꯧꯔꯛꯀꯅꯦꯕ꯫ 15 ꯁꯨꯔꯒ, ꯁꯤ ꯃꯁꯤꯡ 15 ꯁꯨꯔꯒ ꯁꯣꯝꯗ ꯑꯦꯗ ꯇꯧꯔꯛꯀꯅꯤ꯫ ꯑꯗꯨꯒ ꯁꯤꯁꯤꯅꯤ ꯃꯔꯨ ꯑꯣꯏꯅ ꯑꯩꯈꯣꯏꯅ ꯑꯔꯟ ꯇꯧꯗꯣꯏꯁꯦꯀꯣ꯫ ꯁꯤꯒꯤꯁꯦ, ꯁꯤ 1 ꯄꯣꯏꯟ ꯈꯔ ꯈꯛꯇ ꯉꯥꯏꯔꯤꯀꯣ ꯑꯩꯒꯤꯁꯦ꯫ ꯑꯗꯨꯗꯨꯅ ꯑꯦꯀꯥꯎꯟ ꯑꯃ ꯍꯥꯟꯅ ꯂꯩꯔꯝꯕꯅꯦ, ꯐꯣꯟꯗ ꯃꯥꯏꯟ ꯇꯧꯕ꯫ ꯁꯤꯒꯤ ꯚꯦꯔꯤꯐꯥꯏꯠ ꯄ꯭ꯔꯨꯐꯀꯥꯁꯦ 300 ꯀꯌꯥꯅꯣꯝ ꯁꯨꯔꯝꯃꯕꯅꯦ, ꯑꯗꯣ ꯕꯦꯟ ꯇꯧꯔꯛꯈ꯭ꯔꯦ ꯃꯣꯏ ꯃꯁꯥꯗꯒꯤ ꯍꯥꯏꯇꯥꯔꯦ꯫ ꯀꯩ ꯃꯔꯝꯒꯤꯅꯣ ꯑꯩꯁꯨ ꯈꯪꯗ꯭ꯔꯦ꯫ ꯑꯗꯨꯗꯨꯅ ꯁꯤꯒꯨꯝꯕ ꯃꯥꯏꯅꯤꯡ ꯇꯧꯕꯒꯤ ꯍꯥꯏꯇꯥꯔꯦ, ꯐ꯭ꯔꯤꯗ ꯏꯟꯇꯔꯦꯁ ꯂꯩꯕ ꯚꯤꯗꯤꯑꯣ ꯃꯌꯥꯝ ꯑꯃ ꯊꯥꯒꯠꯂꯛꯀꯦ꯫ ꯑꯗꯨꯅ ꯃꯌꯥꯝꯅ ꯆꯦꯅꯦꯜꯁꯦ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯇꯧꯁꯟꯕꯤꯔꯝꯃꯣ꯫ ꯚꯤꯗꯤꯑꯣꯁꯦ ꯅꯨꯡꯉꯥꯏꯔꯒꯗꯤ ꯂꯥꯏꯛ ꯅꯝꯕꯤꯔꯝꯃꯣ꯫ ꯚꯤꯗꯤꯑꯣꯁꯤꯗ ꯒ꯭ꯌꯥꯟ ꯇꯥꯗꯕ ꯌꯥꯎꯔꯒꯗꯤ ꯑꯗꯨꯝ ꯀꯃꯦꯟꯇ ꯊꯝꯕꯤꯔꯝꯃꯣꯀꯣ꯫ ꯑꯩ ꯑꯗꯨꯝ ꯑꯩꯅ ꯈꯪꯕꯈꯩꯗꯨꯗꯤ ꯑꯗꯨꯝ ꯒ꯭ꯌꯥꯟ ꯇꯥꯅ ꯐꯖꯅ ꯍꯥꯏꯖꯔꯛꯀꯦ꯫ ꯑꯗꯨꯒ ꯃꯌꯥꯝ ꯁꯤꯐꯥꯎ ꯍꯥꯏꯔꯛꯄꯁꯤꯗ ꯑꯩꯅ ꯁꯣꯏꯈꯤ ꯂꯥꯟꯈꯤꯕ, ꯁꯣꯏꯈꯤꯕ ꯍꯥꯏꯇꯥꯔꯦ, ꯃꯌꯥꯝꯅ ꯇꯥꯕ ꯅꯨꯡꯉꯥꯏꯇꯕ ꯌꯥꯎꯕ ꯑꯣꯏꯔꯒꯗꯤ ꯃꯌꯥꯝ ꯉꯥꯛꯄꯤꯌꯨ꯫ ꯃꯈꯣꯟꯁꯤ ꯈꯤꯇꯪ ꯉꯥꯛꯄꯤꯔꯣ꯫ ꯚꯤꯗꯤꯑꯣꯁꯨ ꯂꯣꯏꯁꯤꯜꯂꯒꯦ ꯃꯌꯥꯝ꯫ ꯌꯥꯏꯐꯔꯦ꯫